มิงไขนี่หายาอิมากิมิงลีนี่หายาหายนะนาดายดินะꯑꯩꯒꯤ ꯁꯩꯔꯦꯡꯒꯤ ꯃꯃꯤꯡ ꯅꯨꯃꯤꯠꯁꯤꯅ ꯂꯥꯛꯄꯗ ꯅꯨꯃꯤꯠꯁꯤꯅ ꯂꯥꯛꯄꯗ ꯇꯥꯏꯕꯪ ꯃꯥꯂꯦꯝꯕꯨ ꯁꯦꯝꯕꯤꯔꯤꯕ ꯃꯄꯨ ꯃꯥꯒꯤ ꯃꯌꯥꯊꯪ ꯏꯟꯗꯕ ꯉꯝꯂꯣꯏ ꯖꯤꯕ ꯀꯅꯥꯁꯨ ꯃꯄꯨ ꯃꯥꯒꯤ ꯃꯌꯥꯊꯪ ꯏꯟꯗꯕ ꯉꯝꯃꯣꯏ ꯖꯤꯕ ꯀꯅꯥꯁꯨ ꯄꯂꯦꯝ ꯃꯥꯒꯤ ꯄꯤꯕꯨꯛꯅꯨꯡ ꯅꯥꯎꯄꯨꯕꯤꯔꯛꯄꯤꯅꯤ ꯊꯥꯕꯨꯡ ꯇꯔꯥ ꯅꯥꯀꯣꯟꯕꯤꯔꯛꯄꯅꯤ ꯈꯣꯡꯗꯥꯖꯔꯛꯄꯅꯤ ꯃꯤꯑꯣꯏꯄꯣꯛ ꯖꯤꯕ ꯈꯤꯕꯤꯛꯀ ꯂꯣꯏꯅꯅ ꯄꯂꯦꯝ ꯃꯥꯒꯤ ꯄꯤꯕꯨꯛꯅꯨꯡ ꯅꯥꯎꯄꯨꯕꯤꯔꯗꯨꯅ ꯊꯥꯕꯨꯡ ꯇꯔꯥ ꯈꯣꯡꯗꯥꯖꯔꯛꯄꯅꯤꯅꯦ ꯇꯥꯏꯕꯪ ꯃꯄꯣꯛ ꯈꯣꯟꯖꯦꯜ ꯊꯣꯛꯅ ꯍꯪꯒꯥꯃꯤꯀꯞ ꯑꯍꯥꯟꯕ ꯂꯣꯟꯕ ꯑꯣꯏꯗꯨꯅ ꯋꯥꯈꯜ ꯃꯥꯅ ꯂꯝꯖꯤꯡꯖꯔꯛ ꯂꯩꯌꯦꯡ ꯂꯩꯇꯣꯟ ꯏꯪꯒꯤꯠ ꯄꯤ ꯄꯔꯤꯡ ꯀꯥꯏꯗ ꯃꯁꯤꯟꯒꯨꯝ ꯃꯍꯧꯁꯥ ꯏꯃꯥꯒꯤ ꯈꯨꯠꯁꯦꯝꯗ ꯃꯍꯧꯁꯥ ꯏꯃꯥꯒꯤ ꯈꯨꯠꯁꯦꯝꯗ ꯑꯗꯨꯕꯨꯅꯦ ꯇꯥꯏꯕꯪꯉꯣ ꯃꯥꯒꯤ ꯑꯩꯒꯤ ꯋꯥꯈꯜꯗ ꯁꯪꯃꯥꯟꯅꯗ ꯀꯌꯥꯅꯤ ꯂꯣꯟꯗꯤꯟꯅꯗ ꯀꯣꯡꯒꯥꯏꯅꯤ ꯁꯪꯃꯥꯟꯅꯗ ꯀꯌꯥꯅꯤ ꯂꯣꯟꯗꯤꯟꯅꯗ ꯀꯣꯡꯒꯥꯏꯅꯤ ꯈꯨꯠ ꯃꯥꯕ ꯀꯌꯥꯒꯤ ꯈꯣꯖꯩꯁꯨ ꯊꯤꯔꯤꯅꯦ ꯂꯣꯟꯒꯤ ꯂꯩꯈꯨꯟꯁꯤꯡ ꯊꯤꯔꯤꯅꯦ ꯂꯣꯟꯒꯤ ꯂꯩꯈꯨꯟꯁꯨ ꯀꯥꯏꯊꯔꯛꯂꯕ ꯀꯌꯥꯕꯨ ꯁꯦꯝꯒꯠ ꯁꯥꯒꯠ ꯋꯥꯈꯜꯗ ꯊꯥꯖꯕꯅ ꯃꯥꯡꯗ ꯊꯥ ꯂꯦꯞꯄ ꯂꯩꯇ ꯍꯣꯠꯅꯖ ꯋꯥꯔꯤ ꯂꯤꯈꯨꯟ ꯑꯔꯤꯕ ꯃꯥꯡꯈꯤꯗꯅꯕ ꯑꯔꯦꯝꯕꯗ ꯋꯥꯔꯤ ꯂꯤꯈꯨꯟ ꯑꯔꯤꯕ ꯃꯥꯡꯈꯤꯗꯅꯕ ꯑꯔꯦꯝꯕꯗ ꯇꯥꯈꯤꯗꯅꯕ ꯆꯣꯏꯅ ꯅꯤꯡꯁꯤꯡ ꯅꯨꯃꯤꯠꯅ ꯂꯥꯛꯄꯗ ꯊꯝꯅꯔꯤ ꯆꯦꯠꯅ ꯃꯊꯃꯣꯏꯅꯨꯡꯗ ꯊꯝꯅꯔꯤ ꯆꯦꯠꯅ ꯃꯊꯃꯣꯏꯅꯨꯡꯗ ꯊꯣꯠꯂ ꯃꯦꯡꯂ ꯃꯆꯟꯒꯨꯝ ꯃꯍꯥꯎ ꯂꯩꯕꯤ ꯏꯃꯥꯂꯣꯟ ꯅꯨꯡꯁꯤ ꯊꯣꯏꯕꯤ ꯏꯃꯥꯂꯣꯟ ꯂꯩꯍꯟꯖꯅꯤꯡꯉꯤꯅꯦ ꯇꯔꯨꯕ ꯏꯁꯤꯡꯒꯨꯝ ꯂꯩꯍꯟꯖꯅꯤꯡꯉꯤꯅꯦ ꯇꯔꯨꯕ ꯏꯁꯤꯡꯒꯨꯝ ꯄꯥꯝꯖꯗꯦ ꯌꯥꯟꯁꯤꯟꯕꯁꯨ ꯑꯈꯥ ꯑꯌꯥꯛ ꯑꯁꯤꯟ ꯂꯩꯍꯟꯖꯅꯤꯡꯉꯤ ꯇꯔꯨ ꯍꯧꯔꯛꯂꯤꯕꯁꯤꯡꯒꯤꯗꯃꯛ ꯂꯩꯍꯟꯖꯅꯤꯡꯉꯤ ꯇꯔꯨ ꯏꯃꯥꯂꯣꯟ ꯍꯧꯔꯛꯂꯤꯕꯁꯤꯡꯒꯤꯗꯃꯛ